ꯀꯣꯏꯅꯗꯅ ꯍꯦꯛꯇ ꯍꯥꯏꯅꯁꯤ꯫ ꯑꯗꯨꯗꯤ ꯀꯃꯥꯏ ꯍꯥꯏꯗꯣꯏꯕ? ꯑꯁ, ꯑꯗꯨꯕꯨ ꯑꯩꯅ ꯑꯃꯨꯛ ꯇꯥꯛꯈꯤꯗ꯭ꯔꯥ ꯇꯧꯏꯁꯤꯕꯣ? ꯁꯨꯃꯥꯏꯅ ꯇꯧꯕꯅꯦ, ꯑꯩꯈꯣꯏ ꯃꯈꯥ ꯊꯪꯕꯁꯤꯗꯅꯦ, ꯏꯇꯩꯃ ꯊꯥꯗꯣꯏꯅ ꯑꯃ ꯂꯩꯌꯦ꯫ ꯃꯥꯏ ꯅꯨꯄꯥꯗꯨꯅ ꯀꯦꯁꯣ ꯀꯧꯏ꯫ ꯇꯥ ꯀꯦꯁꯣꯒ ꯏꯇꯩꯃ ꯊꯥꯗꯣꯏꯒꯤ ꯋꯥꯔꯤ ꯁꯥꯟꯅꯕꯗ, ꯏꯇꯩꯃ ꯊꯥꯗꯣꯏꯅ ꯁꯨꯃꯥꯏꯅꯒ ꯇꯧꯋꯦ, "ꯃꯣꯏ ꯇꯥꯃꯣ ꯍꯥꯏꯗꯣ ꯀꯃꯥꯏꯅ ꯇꯧꯗꯣꯏꯅꯣ? ꯑꯗꯣ ꯌꯥꯕꯤꯗꯗꯤ ꯌꯥꯕꯤꯌꯣꯕ, ꯀꯃꯥꯏꯅ ꯇꯧꯗꯣꯏꯅꯣ?" ꯀꯥꯏꯅ꯫ ꯑꯗꯩ ꯇꯥ ꯀꯦꯁꯣꯅꯁꯨ, "ꯑꯦ, ꯃꯁꯤ ꯅꯨꯄꯤꯁꯤꯗꯤ ꯅꯪꯅ ꯍꯥꯏꯕꯗ ꯑꯗꯨꯝ ꯏꯜ ꯂꯥꯛꯏꯗꯨꯗꯤ, ꯃꯁꯤ ꯌꯥꯔꯃꯤꯅꯦ ꯃꯁꯤꯗꯤ" ꯀꯥꯏꯅ꯫ ꯃꯣꯏꯅꯤꯁꯦ ꯐꯥ ꯐꯥ ꯀꯥꯁꯨ ꯅꯣꯛꯃꯤꯟꯅꯩꯌꯦ꯫ ꯌꯥꯝ ꯅꯨꯡꯁꯤꯅꯕ ꯃꯥꯜꯂꯦ꯫ ꯈꯪꯗꯦꯗ, ꯑꯩꯗꯤ ꯌꯥꯝ ꯍꯩꯇꯦ꯫ ꯑꯩꯁꯨ ꯍꯩꯇꯦꯗ꯫ ꯑꯗꯣ ꯃꯣꯏ ꯃꯇꯩ ꯃꯅꯥꯎꯒꯤ ꯅꯨꯡꯁꯤꯅꯕ ꯃꯇꯧꯗꯨ ꯎꯔꯒ ꯑꯩꯅ ꯈꯟꯈꯤ, ꯋꯥꯟ ꯗꯦ, ꯅꯣꯡꯃꯗꯤ ꯑꯩꯒꯤꯁꯨ ꯑꯩꯒꯤ ꯄꯨꯟꯁꯤꯒꯤ ꯑꯅꯧꯕ ꯃꯍꯥꯎ ꯄꯤꯔꯒꯗꯕꯤ ꯑꯃ ꯁꯣꯏꯗꯅ ꯂꯥꯛꯀꯅꯤ ꯍꯥꯏꯅ꯫ ꯑꯗꯨꯕꯨ ꯉꯁꯤꯗꯤ ꯅꯍꯥꯛ ꯂꯥꯛꯂꯦ꯫ ꯑꯩꯈꯣꯏꯒꯤ ꯙꯔꯃꯅ ꯍꯥꯏ, ꯅꯨꯄꯤ ꯑꯣꯏꯕꯤ ꯅꯈꯣꯏꯁꯦ ꯅꯨꯄꯥꯒꯤ ꯍꯛꯆꯥꯡ ꯇꯪꯈꯥꯏꯅꯤ꯫ ꯗꯦꯠ ꯃꯤꯟꯁ, ꯅꯨꯄꯥ ꯅꯨꯄꯤ ꯑꯅꯤꯃꯛ ꯑꯃꯒ ꯑꯃꯒ ꯁꯤꯌꯥꯔ ꯂꯧꯅꯕꯅꯤ꯫ ꯑꯅꯤꯡꯕ ꯑꯄꯥꯝꯕ, ꯋꯥꯈꯜ, ꯄꯨꯛꯆꯦꯜ, ꯅꯠꯇ꯭ꯔꯅꯦ? ꯍꯦ, ꯀꯞꯄꯕꯣ? ꯀꯩꯗꯧꯔꯒꯦ? ꯅꯪꯒꯤ ꯅꯇꯧꯁꯤꯗꯤ ꯑꯩꯅ ꯑꯉꯥꯡ ꯑꯣꯏꯔꯤꯉꯩ ꯃꯇꯝꯗꯣ ꯅꯤꯡꯁꯤꯡꯂꯛꯏ꯫ ꯑꯩꯅ ꯑꯍꯥꯟꯕ ꯔꯥꯝꯀ꯭ꯔꯤꯁꯅ ꯃꯤꯁꯟꯗ ꯆꯪꯕ ꯆꯍꯤꯗꯣ, ꯑꯁ, ꯑꯩ ꯌꯥꯝꯅ ꯀꯞꯈꯤ꯫ ꯏꯃꯥꯁꯨ ꯅꯤꯡꯁꯤꯡꯂꯛꯏ, ꯕꯕꯥꯁꯨ, ꯕꯨꯕꯣꯛꯁꯨ, ꯕꯥꯂꯨ ꯍꯥꯏꯕ ꯍꯨꯏꯗꯨ ꯐꯥꯎꯕ ꯅꯤꯡꯁꯤꯡꯗꯨꯅ ꯑꯩ ꯌꯥꯝꯅ ꯀꯞꯈꯤ꯫ ꯀꯞꯄꯅ ꯑꯩꯒꯤ ꯄꯣꯊꯥꯕ ꯍꯥꯏꯕꯁꯨ ꯑꯣꯏꯈꯤ꯫ ꯑꯗꯨꯕꯨ ꯅꯪꯗꯤ ꯃꯦꯆ꯭ꯌꯣꯔ ꯑꯣꯏꯔꯕꯤꯅꯤ, ꯀ꯭ꯋꯥꯂꯤꯐꯥꯏꯁꯨ ꯂꯩꯔꯕꯤꯅꯤ꯫ ꯅꯪꯅ ꯀꯞꯄꯗꯤ ꯅꯪꯒꯤ ꯁꯦꯀꯦꯟ ꯊꯣꯠ ꯑꯃꯅ ꯀꯟꯇ꯭ꯔꯣꯜ ꯇꯧꯐꯝ ꯊꯣꯛꯄ꯭ꯔꯥ ꯍꯥꯏꯅ ꯑꯩ ꯈꯜꯂꯤ꯫ ꯆꯨꯝꯃꯤ꯫ ꯑꯗꯨꯕꯨ ꯑꯩꯗꯤ ꯉꯝꯗ꯭ꯔꯦ꯫ ꯍꯧꯈꯤꯕꯕꯨ ꯅꯍꯥꯛꯅ ꯀꯔꯝꯅ ꯂꯧꯕꯒꯦ? ꯍꯧꯈꯤꯕ, past. Past is nothing. Past is past. ꯍꯧꯈꯤꯕꯗꯨꯗꯤ ꯍꯧꯈꯤꯕꯅꯤ꯫ ꯃꯤꯑꯣꯏꯕ ꯈꯨꯗꯤꯡꯃꯛ ꯄꯥꯁ ꯂꯩ꯫ ꯃꯥꯌꯣꯛꯅꯒꯗꯕꯗꯤ ꯍꯧꯖꯤꯛꯅꯤ꯫ ꯄꯨꯟꯁꯤꯕꯨ ꯍꯧꯈꯤꯕ ꯌꯥꯎꯗꯅ ꯍꯧꯖꯤꯛ ꯑꯣꯏꯕ ꯌꯥꯕ꯭ꯔꯥ? ꯍꯧꯈꯤꯕ ꯑꯃꯗꯤ ꯍꯧꯖꯤꯛꯅ ꯂꯥꯛꯀꯗꯕ ꯄꯨꯟꯁꯤꯒꯤ ꯐꯥꯎꯟꯗꯦꯁꯟ ꯑꯣꯏꯒꯗꯕꯅꯤ꯫ ꯑꯦꯛꯁꯂꯦꯟ, ꯚꯦꯔꯤ ꯑꯦꯛꯁꯂꯦꯟ꯫ ꯍꯧꯈꯤꯕ ꯄꯥꯁꯀꯤ ꯗꯣꯁ ꯊꯤꯗꯨꯅ ꯑꯩꯅ ꯅꯪꯕꯨ ꯏꯅꯥꯛꯇꯒꯤ ꯄꯨꯟꯁꯤ ꯆꯨꯞꯄꯒꯤ ꯈꯛ ꯂꯥꯞꯊꯣꯛꯍꯜꯂꯣꯏ꯫ ꯑꯆꯨꯝꯕꯅꯤꯀꯣ? ꯑꯆꯨꯝꯕꯅꯤ꯫ ꯑꯩꯗꯤ ꯅꯪꯅꯤ, ꯅꯪꯅ ꯑꯩꯅꯤ꯫ ꯅꯪꯉꯣꯟꯗꯕꯨ ꯑꯩꯅ ꯑꯣꯏꯗꯕ ꯉꯥꯡꯈꯤꯗ꯭ꯔꯅꯦ? ꯑꯩ ꯉꯝꯒꯅꯤ꯫ ꯑꯩ ꯄꯨꯝꯅꯃꯛ ꯉꯝꯒꯅꯤ꯫ You are genius. ꯅꯍꯥꯛ ꯇꯁꯦꯡꯅꯃꯛ ꯏꯁꯣꯔꯅꯤ꯫ ꯃꯗꯨꯗꯅ ꯅꯍꯥꯛ ꯑꯆꯧꯕ ꯃꯤ ꯑꯃ ꯑꯣꯏꯔꯝꯕꯅꯤ꯫ ꯑꯩ ꯉꯁꯤꯗꯤ ꯑꯩ ꯍꯥꯏꯐꯝ ꯈꯪꯗ꯭ꯔꯦ, ꯅꯨꯡꯉꯥꯏꯔꯦ꯫ ꯑꯦ, ꯃꯪꯒꯤ, ꯉꯥꯏꯈꯣ, ꯀꯩꯅꯣ, ꯌꯥꯏꯌꯦ, ꯌꯥꯏꯌꯦ꯫ ꯀꯩꯅꯣ ꯍꯥꯏꯌꯨ, ꯀꯩꯗꯧꯔꯦ? ꯀꯩꯗꯧꯔꯒꯦꯕ? ꯃꯄꯥꯟꯗ ꯇꯥꯃꯣ ꯒꯅꯦꯁꯣꯔ ꯍꯣꯏ, ꯇꯥꯃꯣ ꯃꯣꯇꯤꯂꯥꯜ ꯈꯣꯏ ꯂꯥꯛꯍꯧꯔꯤ꯫ ꯑꯣ, ꯃꯣꯏ ꯂꯥꯛꯍꯧꯔꯕꯣ? ꯑꯗꯣ ꯃꯣꯏꯒꯤꯁꯤ ꯀꯩꯀꯩ ꯁꯦꯝꯕꯤꯁꯦ ꯍꯥꯏꯅꯣ, ꯇꯥꯃꯣ? ꯑꯦꯔꯥ, ꯊꯦꯡꯅ ꯂꯥꯛꯄ ꯃꯣꯏꯕꯨ ꯐꯝꯍꯜꯂꯝꯃꯣ, ꯑꯩ ꯊꯣꯛꯂꯛꯑꯒꯦ꯫ ꯑꯗꯨ ꯇꯥꯃꯣ, ꯈꯔ ꯊꯨ ꯊꯣꯛꯄꯤꯔꯣ꯫